ꯁꯃꯥꯖꯒꯤ ꯑꯣꯖꯥꯁꯤꯡ, ꯑꯍꯜ ꯂꯃꯟ ꯑꯃꯗꯤ ꯅꯧꯖꯋꯥꯟ ꯁꯥꯊꯤꯁꯤꯡ, ꯉꯁꯤꯁꯤ ꯇꯁꯦꯡꯕꯒꯤꯗꯤ ꯃꯍꯧꯁꯥ ꯇꯧꯔꯛꯄ ꯕꯌꯥꯟꯒꯨꯝꯅ ꯕꯌꯥꯟꯒꯤ ꯃꯛꯁꯠꯇ ꯂꯦꯞꯈꯠꯆꯔꯛꯄ ꯅꯠꯇꯦ꯫ ꯑꯩꯒꯤ ꯀꯧꯝ ꯑꯁꯤꯒꯤ ꯈꯜꯂꯒ, ꯑꯩꯒꯤ ꯖꯥꯇꯤ ꯑꯁꯤꯒꯤ ꯈꯜꯂꯒ, ꯁꯃꯥꯖ ꯑꯁꯤꯗ ꯉꯁꯤ ꯑꯣꯏꯁꯤꯜꯂꯛꯂꯤꯕ ꯑꯩꯒꯤ ꯐꯨꯔꯨꯞ ꯑꯁꯤꯒꯤ ꯏꯟꯈꯠꯂꯛꯂꯤꯕ ꯅꯧꯖꯋꯥꯟꯁꯤꯡ ꯑꯁꯤꯒꯤ ꯈꯜꯂꯒ ꯑꯩꯈꯣꯏ ꯀꯔꯤꯒꯨꯝꯕ ꯑꯃꯗꯤ ꯇꯧꯍꯧꯗꯕ ꯌꯥꯗꯦ ꯍꯥꯏꯕꯒꯤ ꯋꯥꯈꯜꯂꯣꯟꯗꯨ ꯄꯨꯁꯤꯟꯃꯤꯟꯅꯁꯤ ꯍꯥꯏꯕꯒꯤ ꯋꯥꯈꯜꯂꯣꯟꯗꯅꯤ ꯉꯁꯤ ꯑꯩꯅ ꯁꯤꯀꯥꯌꯠ ꯈꯔ ꯇꯧꯖꯅꯤꯡꯂꯤꯕ ꯏꯁꯥꯅ ꯏꯁꯥꯗ꯫ ꯀꯔꯤꯒꯨꯝꯕ ꯉꯁꯤꯁꯨ ꯑꯩꯈꯣꯏꯅ ꯃꯁꯤꯗꯤ ꯃꯥꯒꯤ ꯏꯃꯨꯡꯗ ꯊꯣꯛꯄꯅꯤ, ꯃꯥꯒꯤ ꯃꯆꯥꯗ ꯊꯣꯛꯄꯅꯤ, ꯃꯥꯒꯤ ꯃꯄꯥ ꯃꯌꯥꯝꯕꯗ ꯊꯣꯛꯄꯅꯤ, ꯃꯥꯒꯤ ꯁꯥꯒꯩꯗ ꯊꯣꯛꯄꯅꯤ ꯍꯥꯏꯅ ꯑꯩꯒꯤꯗꯤ ꯆꯦꯟꯅꯗ꯭ꯔꯤꯀꯣ ꯍꯥꯏꯅ ꯂꯩꯊꯣꯛꯄ ꯇꯥꯔꯕꯗꯤ, ꯅꯣꯡꯃ ꯑꯩꯈꯣꯏ ꯄꯨꯟꯅ ꯄꯨꯡꯂꯨꯞ ꯂꯨꯞꯀꯅꯤ꯫ ꯅꯪꯒꯤ ꯑꯩꯒꯤ ꯅꯨꯡꯁꯤꯔꯕ ꯑꯀꯥ ꯁꯜꯂꯜꯂꯥꯍꯨ ꯇꯥꯂꯥ ꯑꯂꯩꯍꯤ ꯋꯥꯁꯜꯂꯝꯅ ꯑꯩꯈꯣꯏꯗ ꯇꯥꯛꯄꯤꯔꯝꯕ, ꯑꯩꯈꯣꯏꯗ ꯁꯤꯟꯅꯔꯝꯕ ꯗꯤꯟ ꯑꯗꯨꯅ ꯉꯁꯤ ꯑꯩꯈꯣꯏꯅ ꯆꯠꯂꯤꯕ ꯑꯁꯤ ꯒꯩꯔꯁꯤꯡꯒꯤ ꯃꯃꯥꯡꯗ ꯑꯁꯨꯛ ꯌꯥꯝꯅ ꯏꯁꯥꯅ ꯏꯁꯥꯒꯤ ꯙꯔꯃꯕꯨ, ꯏꯁꯥꯅ ꯏꯁꯥꯒꯤ ꯗꯤꯟꯕꯨ ꯋꯥꯉꯥꯡ ꯈꯨꯗꯤꯡ, ꯋꯥꯐꯝ ꯈꯨꯗꯤꯡ ꯆꯣꯞꯍꯟꯕꯒꯤ ꯀꯔꯤꯁꯦ ꯅꯪꯅ ꯑꯩꯅ ꯁꯣꯏꯔꯨꯕꯅ ꯅꯠꯇꯕ꯭ꯔꯥ? ꯅꯠꯇ꯭ꯔꯒꯅ ꯑꯩꯈꯣꯏꯅ ꯁꯨꯡꯁꯣꯏꯃꯛ ꯁꯣꯏꯔꯨꯗꯕꯗ ꯃꯈꯣꯏꯅ ꯁꯨꯝ ꯕꯗꯅꯥꯝ ꯄꯤꯔꯤꯕ꯭ꯔꯥ? ꯃꯁꯤ ꯑꯩꯈꯣꯏ ꯈꯟꯊꯕꯒꯤ ꯃꯇꯝ ꯌꯧꯔꯕꯅꯤ, ꯅꯨꯡꯁꯤꯔꯕ ꯏꯆꯤꯜ ꯏꯅꯥꯎꯁꯤꯡ꯫ ꯏꯁꯂꯥꯝꯅ ꯈ꯭ꯋꯥꯏꯗꯒꯤ ꯀꯟꯅ ꯊꯤꯡꯂꯤꯕ, ꯈ꯭ꯋꯥꯏꯗꯒꯤ ꯆꯥꯎꯕ ꯍꯔꯥꯝ ꯑꯃꯁꯨ ꯑꯣꯏꯔꯤꯕ, ꯆꯥꯕꯗꯨ ꯈꯛ ꯅꯠꯇꯅ, ꯊꯛꯄꯗꯨ ꯈꯛ ꯅꯠꯇꯅ, ꯁꯨꯡꯉꯤꯕꯗꯨ ꯈꯛ ꯅꯠꯇꯅ, ꯃꯗꯨ ꯂꯩꯕ ꯆꯠꯄ ꯃꯤꯁꯨ, ꯄꯨꯔꯛꯄ ꯃꯤꯁꯨ, ꯂꯩꯐꯝ ꯇꯥꯛꯄ ꯃꯤꯁꯨ, ꯄꯩꯁꯥ ꯁꯤꯖꯤꯟꯅꯕ ꯃꯤꯁꯨ, ꯑꯗꯨꯒ ꯍꯦꯛ ꯃꯔꯤ ꯂꯩꯅꯈꯤꯕ ꯄꯣꯠꯁꯛ ꯈꯨꯗꯤꯡꯃꯛ ꯂꯣꯏꯅꯃꯛ ꯒꯨꯅꯥꯍꯗ ꯆꯞ ꯃꯥꯟꯅꯕꯅꯦ ꯍꯥꯏꯔꯝꯕ ꯒꯨꯅꯥꯁꯦ ꯅꯤꯁꯥꯁꯤꯅꯦ, ꯅꯤꯁꯥ, ꯅꯤꯁꯥ꯫ ꯖꯤꯅꯥꯁꯨ ꯇꯧꯔꯤꯕ ꯃꯈꯣꯏ ꯑꯅꯤꯅ ꯒꯨꯅꯥ ꯄꯨꯅꯤ, ꯑꯇꯩ ꯄꯨꯔꯣꯏ꯫ ꯁꯦꯟꯗꯣꯏ ꯆꯥꯕꯒꯤ ꯒꯨꯅꯥꯍꯁꯨ ꯂꯧꯔꯤꯕ ꯃꯤ, ꯏꯔꯤꯕ ꯃꯤ ꯑꯃꯁꯨꯡ ꯄꯤꯔꯤꯕ ꯃꯤ ꯑꯍꯨꯝꯗꯨ ꯈꯛꯇꯅꯤ, ꯑꯇꯩ ꯌꯥꯎꯗꯦ꯫ ꯅꯃꯥꯖ ꯁꯣꯟꯗꯕꯒꯤ ꯒꯨꯅꯥꯍꯁꯨ ꯁꯣꯟꯗ꯭ꯔꯤꯕ ꯃꯁꯥ ꯃꯁꯥꯅ ꯄꯨꯒꯅꯤ꯫ ꯕꯦꯄꯔꯗꯥꯒꯤ ꯒꯨꯅꯥꯍꯁꯨ ꯄꯔꯗꯥ ꯇꯧꯗꯅ ꯎꯠꯊꯣꯛꯂꯒ ꯆꯠꯂꯤꯕꯤ ꯃꯍꯥꯛ ꯈꯛꯅ ꯄꯨꯒꯅꯤ꯫ ꯅꯤꯁꯥꯗꯣ ꯆꯥꯕ, ꯊꯛꯄ, ꯌꯣꯟꯕ, ꯂꯥꯏꯟ ꯈꯨꯗꯤꯡꯃꯛꯇ ꯑꯩꯈꯣꯏꯒꯤ ꯇꯧꯗꯕ ꯌꯥꯗ꯭ꯔꯕ ꯏꯊꯧꯒꯨꯝꯅ ꯉꯁꯤ ꯇꯧꯔꯒ ꯑꯁꯨꯛ ꯁꯦꯡꯂꯕ ꯙꯔꯃ, ꯑꯁꯨꯛ ꯁꯦꯡꯂꯕ ꯗꯤꯟ ꯑꯁꯤꯗ ꯆꯠꯂꯤꯕ ꯃꯤꯄꯨꯝ ꯈꯨꯗꯤꯡꯃꯛꯀꯤ ꯃꯥꯏꯁꯦ ꯏꯀꯥꯏ ꯐꯤꯔꯨꯛ ꯈꯨꯝꯍꯜꯂꯛꯑꯕ ꯅꯠꯇ꯭ꯔꯥ? ꯑꯩꯒꯤ ꯅꯕꯤꯅ ꯇꯥꯛꯂꯝꯗ꯭ꯔꯣ? ꯑꯩꯒꯤ ꯁꯍꯥꯕꯥꯁꯤꯡꯗꯨꯅ ꯍꯥꯏꯔꯝꯕꯒꯤ ꯃꯈꯣꯏꯒꯤ ꯈꯣꯡꯒꯨꯜ ꯂꯤꯕꯗꯔꯣ ꯑꯩꯈꯣꯏꯅ ꯆꯣꯞꯂꯤꯁꯤ? ꯀꯅꯥꯅ ꯊꯤꯡꯂꯛꯄꯅꯣ ꯑꯩꯈꯣꯏꯅ ꯉꯥꯏꯔꯤꯁꯤ? ꯎꯂꯃꯥ ꯀꯤꯔꯥꯝꯁꯤꯡꯅ ꯁꯤꯒꯤ ꯃꯇꯥꯡꯗ ꯑꯃꯨꯛ ꯐꯥꯎꯕ ꯀꯨꯔꯥꯟ ꯍꯗꯤꯁ ꯁꯣꯜꯂꯒ ꯑꯩꯈꯣꯏꯗ ꯇꯥꯍꯟꯗ꯭ꯔꯤꯕꯔꯣ? ꯅꯠꯇ꯭ꯔꯒ ꯑꯗꯨꯒꯤ CSOꯗꯨꯅ ꯊꯤꯡꯂꯛꯁꯅꯨ, ꯑꯗꯨꯒꯤ ꯏꯃꯥꯝꯗꯨꯅ ꯊꯤꯡꯂꯛꯁꯅꯨ, ꯑꯗꯨꯒꯤ ꯃꯤꯑꯣꯏꯗꯨꯅ ꯊꯤꯡꯂꯛꯁꯅꯨ ꯍꯥꯏꯅ ꯏꯟꯊꯣꯛꯂꯒ ꯉꯥꯏꯔꯤꯕꯔꯣ? ꯑꯩꯈꯣꯏ ꯋꯥꯈꯜ ꯈꯔ ꯈꯟꯊꯧꯔꯁꯤ, ꯅꯨꯡꯁꯤꯔꯕ ꯏꯆꯤꯟ ꯏꯅꯥꯎꯁꯤꯡ꯫ ꯃꯤꯉꯣꯟꯗ ꯍꯥꯏꯔꯔꯣꯏꯁꯦ, ꯑꯩ ꯑꯩꯒꯤ ꯈꯥꯟꯗꯥꯟꯗ, ꯑꯩ ꯑꯩꯒꯤ ꯏꯃꯨꯡꯗ, ꯑꯩ ꯑꯩꯒꯤ ꯂꯩꯀꯥꯏꯗ ꯁꯤꯒꯨꯝꯕ ꯃꯤ, ꯁꯤꯒꯨꯝꯕ ꯃꯍꯤꯛ ꯂꯩꯍꯜꯂꯣꯏꯅ ꯑꯩ ꯑꯩꯁꯦ ꯑꯃꯨꯛꯇꯗꯤ ꯇꯌꯥꯔ ꯑꯣꯏꯁꯤꯅꯦ꯫ ꯑꯗꯨꯒꯤ ꯃꯇꯝꯗꯨꯗ ꯃꯆꯥ ꯃꯗꯨꯝ ꯃꯥꯡꯂꯛꯇꯕ꯭ꯔꯥ ꯌꯦꯡꯁꯦꯕ꯫ ꯊꯥꯖꯕ ꯀꯅꯥꯗ ꯊꯝꯈꯤꯅꯤ ꯑꯩꯈꯣꯏ? ꯀꯔꯣꯔ 50ꯒꯤꯒ ꯐꯥꯔꯁꯨ ꯅꯨꯃꯤꯠ 3ꯅꯤ ꯁꯨꯕꯗ ꯊꯣꯛꯂꯛꯑꯦ ꯁꯤ ꯑꯩꯈꯣꯏ ꯈꯪꯉꯕ ꯅꯠꯇ꯭ꯔꯥ? ꯑꯗꯨ ꯑꯣꯏꯔꯗꯤ ꯍꯧꯖꯤꯛ ꯀꯅꯥꯗꯅꯣ? ꯏꯁꯥꯅ ꯏꯁꯥꯒꯤ ꯗꯤꯟ, ꯏꯁꯥꯅ ꯏꯁꯥꯒꯤ ꯙꯔꯃ, ꯏꯁꯥꯅ ꯏꯁꯥꯒꯤ ꯏꯃꯥꯟ ꯑꯁꯦ ꯁꯤꯅ ꯀꯌꯥꯒꯤ ꯃꯇꯤꯛ ꯑꯩꯈꯣꯏꯗ ꯁꯤꯒꯤ ꯄꯣꯠꯁꯛ ꯑꯁꯤ ꯊꯤꯡꯕꯒꯦ ꯍꯥꯏꯕꯗꯣ ꯑꯗꯨ ꯊꯤꯗꯣꯛꯂꯕꯒꯤ ꯇꯨꯡꯗ ꯑꯩꯒꯤ ꯏꯃꯥꯟꯅ ꯑꯗꯨꯒꯤ ꯄꯣꯠꯁꯛꯇꯣ ꯊꯤꯡꯁꯦ, ꯅꯨꯡꯁꯤꯔꯕ ꯏꯆꯤꯟ ꯏꯅꯥꯎꯁꯤꯡ꯫ ꯑꯩꯈꯣꯏꯁꯨ ꯈꯪꯉꯤ, ꯑꯩꯈꯣꯏꯁꯨ ꯇꯥꯏ, ꯑꯩꯈꯣꯏꯁꯨ ꯎꯏ, ꯂꯣꯏꯅ ꯅꯈꯣꯏꯒꯨꯝꯕ ꯉꯥꯛꯇꯅꯦ꯫ ꯑꯜꯂꯥꯍꯅ ꯒ꯭ꯌꯥꯟ ꯂꯧꯁꯤꯡ ꯑꯀꯜ ꯄꯤꯅ ꯄꯤꯔꯤ꯫ ꯃꯈꯣꯏꯒꯤ ꯐꯥꯕ ꯇꯥꯔꯒꯗꯤ ꯂꯨꯄꯥ ꯀꯔꯣꯔ ꯑꯁꯨꯛꯀꯤ ꯗ꯭ꯔꯒꯀ ꯀꯣꯟꯅꯅ ꯃꯤꯑꯣꯏ ꯑꯃ ꯐꯥꯔꯦ, ꯑꯅꯤ ꯐꯥꯔꯦ, ꯃꯔꯤ ꯐꯥꯔꯦ ꯍꯥꯏꯅ ꯅ꯭ꯌꯨꯁꯄꯦꯄꯔꯁꯤꯡꯒꯤ ꯍꯦꯗꯂꯥꯏꯟ ꯑꯣꯏ, ꯑꯩꯈꯣꯏꯁꯨ ꯎꯏ꯫ ꯂꯦꯀꯤꯟ ꯃꯩꯇꯩ ꯄꯥꯉꯜꯗꯒꯤ ꯐꯥꯕ ꯇꯥꯔꯒꯗꯤ ꯍꯦꯗꯂꯥꯏꯟꯒꯤ ꯑꯍꯥꯟꯕ ꯋꯥꯍꯩꯗ ꯃꯩꯇꯩ ꯄꯥꯉꯜ ꯑꯃ ꯀꯔꯣꯔ ꯑꯁꯨꯛꯀ, ꯌꯥꯅꯤ ꯃꯩꯇꯩ ꯄꯥꯉꯜ ꯍꯥꯏꯕ ꯋꯥꯍꯩꯁꯤꯗꯤ ꯑꯍꯥꯟꯕ ꯄꯜꯂꯤ, ꯑꯩꯈꯣꯏꯁꯨ ꯈꯪꯉꯤ꯫ ꯑꯗꯨꯕꯨ ꯁꯤꯒꯤ ꯄꯦꯟꯗꯕ ꯃꯈꯣꯏꯗ ꯐꯣꯡꯗꯣꯛꯈꯤꯁꯤꯔꯥ? ꯑꯩꯒꯤ ꯃꯩꯇꯩ ꯄꯥꯉꯜꯗꯨꯅ ꯀꯔꯤꯒꯤꯗꯃꯛꯇꯅꯣ ꯑꯗꯨꯒꯤ ꯀꯔꯕꯥꯔ ꯇꯧꯔꯨꯔꯤꯕ? ꯑꯩꯒꯤ ꯎꯂꯃꯥ ꯀꯤꯔꯥꯝꯁꯤꯡꯁꯤꯅ ꯍꯥꯏꯔꯝꯕ꯭ꯔꯣꯕ? ꯑꯩꯒꯤ ꯀꯨꯔꯥꯟꯅ ꯍꯗꯤꯁꯅ ꯍꯥꯏꯔꯝꯕ꯭ꯔꯣꯕ ꯑꯗꯨꯒꯤ ꯄꯣꯠꯁꯛꯇꯨ, ꯅꯨꯡꯁꯤꯔꯕ ꯏꯆꯤꯟ ꯏꯅꯥꯎꯁꯤꯡ? ꯉꯁꯤ ꯃꯤꯄꯨꯝ ꯈꯨꯗꯤꯡꯃꯛꯅ ꯑꯩꯈꯣꯏꯁꯨ ꯐꯠꯇꯕ ꯀꯧꯝ, ꯐꯠꯇꯕ ꯖꯥꯇꯤ, ꯐꯠꯇꯕ ꯍꯩꯅꯕꯤ ꯈꯨꯗꯤꯡꯃꯛꯇ ꯇꯥꯎꯔꯒ ꯂꯩꯕꯒꯨꯝꯅ ꯎꯔꯕ ꯅꯠꯇ꯭ꯔꯣꯕ? ꯁꯤꯗꯁꯨ ꯑꯩꯒꯤ ꯃꯥꯒꯤ ꯃꯤꯒꯤ ꯈꯥꯏꯔꯒ ꯆꯠꯈꯤꯁꯤꯔꯣ? ꯀꯅꯥꯅ ꯀꯌꯥꯝ ꯀꯟꯅ ꯍꯥꯏꯔꯛꯄ ꯅꯨꯃꯤꯠꯇꯅꯣꯕ ꯑꯩꯈꯣꯏꯅ ꯇꯌꯥꯔ ꯑꯣꯏꯗꯣꯔꯤꯁꯤ, ꯅꯨꯡꯁꯤꯔꯕ ꯏꯆꯤꯟ ꯏꯅꯥꯎꯁꯤꯡ? ꯉꯁꯤ ꯐꯝꯂꯤꯕ ꯑꯩꯈꯣꯏꯒꯤ ꯃꯍꯜꯂꯥꯒꯤ ꯃꯤꯑꯣꯏꯁꯤꯡꯁꯤꯅ ꯆꯨꯝꯃꯤꯀꯣ, ꯁꯤꯒꯤ ꯄꯣꯠꯁꯛ ꯑꯁꯤꯅ ꯃꯨꯁꯜꯃꯥꯟ ꯑꯩꯈꯣꯏꯒꯤ ꯏꯖꯠ ꯂꯩꯀꯥ ꯇꯥꯍꯜꯂꯦ ꯈꯪꯕ ꯇꯥꯔꯗꯤ, ꯁꯤꯗꯒꯤ ꯏꯟꯁꯥ ꯑꯜꯂꯥꯍ ꯍꯥꯏꯅ ꯍꯧꯒꯠꯈꯤꯁꯤꯅꯦ꯫ ꯑꯩꯒꯤ ꯃꯍꯜꯂꯥꯁꯤꯡꯁꯤ, ꯁꯤ ꯁꯦꯡꯕꯒꯤ ꯈ꯭ꯋꯥꯏꯗꯒꯤ ꯂꯥꯏꯕꯗꯤ ꯀꯔꯤꯅꯣ? ꯏꯁꯥ ꯏꯗꯣꯝ ꯑꯗꯨꯒꯨꯝꯂꯕ ꯃꯍꯤꯛ ꯑꯗꯨꯗꯒꯤ ꯂꯥꯞꯄ, ꯁꯣꯁꯤꯌꯦꯜ ꯕꯣꯏꯀꯣꯠ ꯇꯧꯕ꯫ ꯁꯤ ꯅꯠꯇꯅ ꯎꯄꯥꯏ ꯂꯩꯇꯦ꯫ ꯑꯋꯥ ꯑꯅꯥꯗ ꯆꯪꯉꯣꯏꯗꯕꯅꯤ, ꯑꯁꯤ ꯑꯅꯥꯗ ꯆꯪꯉꯣꯏꯗꯕꯅꯤ, ꯃꯥꯒꯤ ꯖꯅꯥꯖꯥ ꯌꯥꯎꯔꯣꯏꯗꯕꯅꯤ, ꯗꯔꯀꯥꯔ ꯂꯩꯇꯦ꯫ ꯅꯪ ꯑꯃꯅ ꯑꯩꯒꯤ ꯗꯤꯟ, ꯑꯩꯒꯤ ꯙꯔꯃ, ꯑꯩꯒꯤ ꯏꯁꯂꯥꯝ ꯁꯦꯡꯂꯕ ꯖꯥꯇꯤ ꯑꯁꯤꯕꯨ ꯃꯤꯡꯆꯠ ꯊꯤꯍꯜꯂꯤꯕꯁꯦ ꯅꯪ ꯑꯃꯅꯅꯤꯀꯣ꯫ ꯅꯪ ꯈꯛꯀꯤ ꯒꯨꯅꯥ ꯑꯃ ꯇꯧꯔꯨ ꯆꯠꯎꯗꯅ꯫ ꯅꯪꯒ ꯃꯥꯒ ꯇꯧꯕ ꯇꯧꯈꯤꯕ ꯌꯥꯏ, ꯂꯦꯀꯤꯟ ꯁꯤꯗꯤ ꯀꯣꯝꯕꯨ ꯆꯦꯟꯊꯕ, ꯙꯔꯃꯕꯨ ꯆꯦꯟꯊꯕ, ꯖꯥꯇꯤꯕꯨ ꯆꯦꯟꯊꯕ ꯕꯤꯖꯤꯅꯦꯁꯅꯤ꯫ ꯅꯪꯅ ꯇꯧꯔꯒ ꯅꯪꯒꯤ ꯄꯩꯁꯥ ꯈꯔ ꯄꯥꯏꯅꯉꯥꯏ ꯍꯣꯠꯅꯔꯤꯗꯨ ꯅꯪꯒꯨꯝꯕꯅ ꯄꯤꯕ ꯂꯧꯔꯣꯏ ꯍꯥꯏꯅ ꯑꯩꯈꯣꯏ ꯂꯧꯗꯕ ꯃꯊꯧ ꯇꯥꯏ꯫ ꯄꯥꯏꯅꯤꯡꯕ ꯀꯔꯣꯔ ꯄꯥꯏꯕ ꯑꯣꯏꯁꯅꯨ, ꯃꯥꯕꯨ ꯐꯪꯁꯟ ꯑꯃꯗ ꯀꯧꯔꯀꯥꯟꯗ ꯑꯩꯈꯣꯏ ꯃꯥꯅ 5000 ꯑꯃ, 10 ꯑꯃ ꯗꯣꯅꯦꯠ ꯇꯧꯕꯗꯨ ꯄꯥꯝꯗꯕ ꯃꯊꯧ ꯇꯥꯏ꯫ ꯃꯗꯥꯔꯤꯁꯁꯤꯡꯅꯁꯨ ꯃꯈꯣꯏꯗꯒꯤ ꯂꯥꯞꯊꯣꯛꯄ ꯃꯊꯧ ꯇꯥꯏ꯫ ꯎꯂꯃꯥꯁꯤꯡꯅꯁꯨ ꯃꯈꯣꯏꯗ ꯆꯪꯗꯕ ꯃꯊꯧ ꯇꯥꯏ꯫ ꯑꯩꯈꯣꯏ ꯒ꯭ꯌꯥꯟ ꯇꯥꯁꯤ, ꯅꯨꯡꯁꯤꯔꯕ ꯏꯆꯤꯜ ꯏꯅꯥꯎꯁꯤꯡ, ꯑꯩꯈꯣꯏ ꯒ꯭ꯌꯥꯟ ꯇꯥꯁꯤ꯫ ꯑꯩ ꯈꯟꯕ ꯇꯥꯏ, ꯑꯩꯒꯤ ꯌꯨꯝꯗ ꯌꯥꯎꯍꯟꯕ ꯌꯥꯗꯦ, ꯁꯥꯒꯩꯗ ꯌꯥꯎꯍꯟꯕ ꯌꯥꯗꯦ, ꯑꯩꯒꯤ ꯂꯩꯀꯥꯏꯗ ꯌꯥꯎꯍꯟꯕ ꯌꯥꯗꯦꯅ ꯑꯩꯈꯣꯏ ꯂꯣꯏꯅꯃꯛ ꯑꯃꯠꯇ ꯑꯣꯏꯕ ꯃꯊꯧ ꯇꯥꯏ꯫ ꯇꯧꯔꯒ ꯂꯩꯔꯒ ꯀꯔꯝꯕ ꯃꯑꯣꯡꯗꯅꯣ ꯑꯩꯒꯤ ꯏꯃꯥꯟ, ꯑꯩꯒꯤ ꯑꯃꯥꯜ, ꯑꯩꯒꯤ ꯁꯃꯥꯖꯀꯤ ꯐꯖꯔꯕ ꯆꯠꯅꯕꯤ ꯄꯨꯝꯅꯃꯛ ꯍꯤꯡꯒꯠꯂꯛꯀꯗꯧꯔꯤꯕ? ꯂꯣꯏꯅ ꯁꯤꯈꯤꯕ ꯇꯥꯕ, ꯂꯣꯏꯅ ꯁꯤꯈꯤꯕ ꯇꯥꯕ꯫ ꯃꯤꯀꯞ ꯊꯣꯛꯍꯧꯁꯤ, ꯅꯨꯡꯁꯤꯔꯕ ꯏꯆꯤꯜ ꯏꯅꯥꯎꯁꯤꯡ, ꯈꯥꯁ ꯀꯔ ꯑꯩꯒꯤ ꯅꯧꯖꯋꯥꯟꯁꯤꯡ, ꯃꯤꯀꯞ ꯊꯣꯛꯍꯧꯁꯤ꯫ ꯑꯍꯜ ꯂꯃꯟꯁꯤꯡꯅ ꯑꯩꯈꯣꯏꯕꯨ ꯂꯨꯆꯤꯡꯕꯤꯔꯒ ꯅꯧꯖꯋꯥꯟ ꯑꯩꯈꯣꯏꯅ ꯍꯤꯝꯃꯠ ꯇꯧꯕ ꯀꯥꯟꯗ ꯁꯨꯡꯁꯣꯏꯃꯛ ꯁꯣꯏꯗꯅ ꯁꯤ ꯃꯥꯡꯂꯛꯀꯅꯤ꯫ ꯇꯧꯔꯣꯏꯁꯤ ꯏꯖꯠ꯫ ꯑꯍꯣꯡꯕ ꯑꯣꯏꯅ ꯁꯤꯃꯗꯤ ꯆꯥꯍꯦ ꯁꯦꯟꯗꯣꯏꯗ ꯑꯣꯏꯒꯦꯔꯥ, ꯅꯤꯁꯥꯒꯤ ꯕꯤꯖꯤꯅꯦꯁꯇ ꯑꯣꯏꯒꯦꯔꯥ, ꯅꯠꯇ꯭ꯔꯒ ꯆꯥꯕꯗ ꯆꯦꯟꯅꯕ ꯑꯣꯏꯒꯦꯔꯥ, ꯑꯗꯨꯒꯨꯝꯂꯕꯗ ꯆꯦꯟꯅꯔꯒ ꯂꯩꯔꯕ ꯑꯐꯣꯡꯕ ꯃꯤꯑꯣꯏ ꯈꯨꯗꯤꯡꯃꯛꯇꯨꯗꯩꯗꯤ ꯑꯩꯈꯣꯏ ꯂꯥꯞꯊꯣꯛꯁꯤ꯫ ꯆꯥꯍꯦ ꯃꯥꯗꯣ ꯑꯩꯒꯤ ꯕꯕꯥ ꯑꯣꯏꯁꯅꯨ, ꯏꯌꯥꯝꯕ ꯑꯣꯏꯁꯅꯨ, ꯏꯅꯥꯎ ꯑꯣꯏꯁꯅꯨ, ꯃꯔꯝꯗꯤ ꯃꯥꯅ ꯆꯦꯟꯊꯍꯜꯂꯤꯕꯁꯤ ꯀꯅꯥꯅꯣ? ꯑꯩꯒꯤ ꯗꯤꯟꯅꯦ, ꯑꯩꯒꯤ ꯙꯔꯃꯅꯦ, ꯑꯩꯒꯤ ꯏꯁꯂꯥꯝꯅꯦ꯫ ꯑꯩꯈꯣꯏ ꯅꯨꯃꯤꯠ ꯈꯨꯗꯤꯡꯒꯤ ꯇꯥꯔꯤꯕ ꯅꯠꯇ꯭ꯔꯣ? ꯏꯀꯥꯏꯗꯕ꯭ꯔꯣ? ꯇꯟꯖꯥꯁꯤꯗ ꯏꯁꯥꯒꯤ ꯑꯔꯥꯟꯕꯁꯤꯒꯤꯗꯃꯛ, ꯏꯁꯥꯒꯤ ꯑꯁꯣꯏꯕꯁꯤꯒꯤꯗꯃꯛ ꯑꯩꯈꯣꯏ ꯀꯔꯤ ꯇꯧꯁꯤꯒꯦ ꯍꯥꯏꯅ ꯐꯖꯅ ꯀꯣꯛ ꯄꯨꯊꯣꯛꯂꯀꯥꯟꯗ ꯑꯃꯠꯇꯗꯤ ꯐꯝꯃꯤꯟꯅꯔꯛꯇꯦꯅꯦ꯫ ꯂꯣꯡꯅ ꯐꯃꯨꯡꯗ ꯍꯤꯞꯂꯒꯅꯤꯅꯦ ꯑꯁꯤꯗ ꯅꯈꯣꯏꯒꯤꯗꯤ ꯐꯥꯗꯕ꯭ꯔꯥ, ꯑꯗꯨ ꯇꯧꯗꯕ꯭ꯔꯥ, ꯁꯤ ꯇꯧꯗꯕ꯭ꯔꯥ ꯍꯥꯏꯅ ꯐꯦꯁꯕꯨꯛꯀꯤ ꯂꯥꯟ ꯇꯧꯔꯛꯏꯁꯦ꯫ ꯑꯩꯈꯣꯏꯁꯤꯕꯨ ꯑꯁꯨꯛ ꯌꯥꯝꯅ ꯃꯥꯏ ꯏꯀꯥꯏꯗꯕ꯭ꯔꯣ, ꯅꯨꯡꯁꯤꯔꯕ ꯏꯆꯤꯜ ꯏꯅꯥꯎꯁꯤꯡ? ꯑꯩꯈꯣꯏꯒꯤꯗꯤ ꯑꯃꯈꯛꯇꯪ ꯇꯧꯔꯁꯨ ꯑꯗꯨꯗ ꯐꯥꯔꯛꯄ ꯇꯥꯔꯗꯤ ꯃꯈꯣꯏꯒꯤ 100 ꯐꯥꯕ ꯌꯦꯡꯐꯝ ꯊꯣꯛꯇꯦ꯫ ꯑꯩꯈꯣꯏꯒꯤꯗꯤ ꯏꯟꯅ ꯗꯤꯟ ꯏꯟꯗ ꯂꯥꯏꯟ ꯏꯁꯂꯥꯝ ꯍꯥꯏꯔꯕ ꯑꯗꯨꯝ ꯏꯁꯂꯥꯝ ꯙꯔꯃꯗ ꯆꯠꯂꯤꯕꯅꯤ꯫ ꯑꯩꯒꯤꯗꯤ ꯑꯃꯈꯛ ꯃꯥꯡꯉꯛꯄ ꯃꯇꯝꯗ ꯍꯩ ꯀꯔꯤꯅꯣ ꯃꯥ ꯃꯥꯡꯉꯤꯁꯤꯅ ꯑꯩꯈꯣꯏ ꯄꯨꯟꯅ ꯍꯧꯒꯠꯂꯀꯥꯟꯗ ꯃꯥ ꯁꯦꯡꯗꯣꯛꯅꯉꯥꯏ ꯍꯣꯠꯅꯒꯗꯕꯅꯤ꯫ ꯃꯤꯒ ꯀꯝꯄꯤꯌꯔ ꯇꯧꯕ, ꯃꯤꯒ ꯃꯨꯀꯥꯕꯂꯥ ꯇꯧꯔꯀꯥꯟꯗ ꯅꯪꯒꯤꯅ ꯌꯥꯝꯃꯤ ꯌꯥꯝꯗꯦ ꯑꯗꯨꯒꯤ ꯃꯊꯧ ꯇꯥꯗꯦ꯫ ꯃꯈꯣꯏꯒꯤ ꯃꯤ ꯌꯥꯝꯅ ꯇꯧꯔꯒ ꯑꯩꯈꯣꯏ ꯌꯥꯝ ꯇꯧꯗ꯭ꯔꯗꯤ ꯖꯥꯏꯖ ꯑꯣꯏꯕ꯭ꯔꯣꯕ? ꯑꯃꯈꯛꯅ ꯄꯨꯝꯅꯃꯛ ꯃꯥꯡꯍꯟꯕ ꯉꯝꯕ ꯄꯣꯠꯁꯛꯅꯦꯕ, ꯅꯨꯡꯁꯤꯔꯕ ꯏꯆꯤꯜ ꯏꯅꯥꯎꯁꯤꯡ꯫ ꯉꯁꯤ ꯍꯥꯏꯔꯤꯕ ꯅꯨꯃꯤꯠ ꯑꯁꯤꯗꯒꯤ ꯏꯟꯁꯥ ꯑꯜꯂꯥꯍ, ꯑꯜꯂꯥꯍꯒꯤꯗꯃꯛ ꯑꯩꯒꯤ ꯃꯥꯒꯤ ꯃꯤꯒꯤ ꯈꯥꯏꯗꯕꯤꯗ, ꯁꯥꯒꯩ ꯖꯥꯠ ꯈꯥꯏꯗꯕꯤꯗ, ꯑꯩꯈꯣꯏ ꯂꯣꯏꯅ ꯍꯥꯏꯔꯤꯕ ꯄꯣꯠ ꯑꯁꯤꯒꯤ ꯃꯥꯌꯣꯛꯇ ꯂꯦꯞꯅꯁꯤꯔꯕ ꯏꯟꯁꯥ ꯑꯜꯂꯥꯍ? ꯋꯥꯍꯩ ꯀꯜꯂꯝꯕ ꯌꯥꯏ, ꯑꯗꯨꯕꯨ ꯅꯨꯡꯁꯤꯔꯕ ꯏꯆꯤꯜ ꯏꯅꯥꯎꯁꯤꯡ, ꯑꯃꯨꯛꯀ ꯍꯟꯅ ꯃꯁꯖꯤꯗꯇ ꯐꯝꯂꯒ ꯉꯁꯤ ꯍꯥꯏꯖꯒꯦ, ꯏꯟꯁꯥ ꯑꯜꯂꯥꯍ, ꯅꯤꯁꯥꯒꯤ ꯄꯣꯠꯁꯛ ꯑꯁꯤꯗꯒꯤ ꯑꯩꯈꯣꯏ ꯄꯨꯟꯅ ꯂꯥꯞꯅ ꯂꯩꯔꯁꯤꯔꯣ? ꯅꯤꯁꯥꯒ ꯃꯔꯤ ꯂꯩꯅꯕ ꯃꯤꯑꯣꯏ ꯈꯨꯗꯤꯡꯃꯛꯇꯒꯤ ꯂꯥꯞꯊꯣꯛꯑꯁꯤꯔ ꯑꯩꯈꯣꯏ, ꯏꯟꯁꯥ ꯑꯜꯂꯥꯍ? ꯇꯧꯔꯔꯣꯏꯁꯤꯔ ꯃꯈꯣꯏꯒꯤ ꯏꯖꯠ? ꯃꯈꯣꯏꯒ ꯐꯝꯃꯤꯟꯅꯕ, ꯆꯥꯃꯤꯟꯅꯕ, ꯊꯛꯃꯤꯟꯅꯕ ꯄꯥꯝꯂꯔꯣꯏꯁꯤꯔ ꯑꯩꯈꯣꯏ? ꯃꯈꯣꯏꯅ ꯈꯔ ꯈꯖꯤꯛ 5000, 10, 20 ꯄꯤꯕꯗ ꯉꯥꯎꯔꯔꯣꯏꯁꯤꯔ, ꯏꯟꯁꯥ ꯑꯜꯂꯥꯍ? ꯕꯁ, ꯁꯤꯒꯤ ꯄꯣꯠꯁꯛꯁꯤ ꯈꯛꯇꯪ ꯇꯧꯕ, ꯃꯥ ꯀꯌꯥꯝ ꯀꯨꯏꯅ ꯀꯣꯏꯆꯠ ꯀꯣꯏꯆꯠ ꯆꯠꯂꯒ ꯑꯩꯈꯣꯏꯒꯤ ꯅꯥꯛꯇ ꯂꯩꯒꯅꯤ? ꯃꯁꯥ ꯃꯇꯣꯝ ꯆꯠꯐꯝ ꯊꯣꯛꯐꯝ ꯍꯤꯞꯐꯝ ꯆꯥꯐꯝ ꯂꯩꯇꯗ꯭ꯔꯥ? ꯇꯣꯛꯈ꯭ꯔꯗꯕꯅꯤ ꯑꯗꯨꯒꯤ ꯄꯣꯠꯁꯛꯇꯣ꯫ ꯇꯣꯛꯍꯟꯁꯤ ꯁꯨꯃꯥꯏꯅ꯫ ꯃꯔꯝꯗꯤ ꯑꯩꯈꯣꯏꯅ ꯇꯣꯛꯄꯤꯌꯨ, ꯇꯣꯛꯄꯤꯌꯨ ꯍꯥꯏꯕꯗ ꯌꯥꯗ꯭ꯔꯕꯅꯤꯅ, ꯑꯁꯨꯃꯥꯏꯅ ꯃꯈꯣꯏꯗ ꯁꯖꯥ ꯑꯃ ꯄꯤꯕ ꯃꯊꯧ ꯇꯥꯏ꯫ ꯃꯁꯤꯒꯤꯗꯃꯛ ꯃꯥꯅ ꯐꯅ ꯂꯧꯒꯦꯔꯥ, ꯐꯠꯇꯅ ꯂꯧꯒꯦꯔꯥ, ꯗꯔꯀꯥꯔ ꯂꯩꯇꯦ꯫ ꯑꯩꯒꯤ ꯀꯧꯝ ꯀꯟꯗꯕ ꯌꯥꯗꯦ, ꯑꯩꯒꯤ ꯖꯥꯇꯤ ꯀꯟꯗꯕ ꯌꯥꯗꯦ, ꯑꯩꯒꯤ ꯏꯁꯂꯥꯝꯗ ꯃꯤꯡꯆꯠ ꯊꯤꯍꯟꯕ ꯌꯥꯗꯦ ꯍꯥꯏꯕꯒꯤ ꯋꯥꯈꯜ ꯑꯩꯈꯣꯏ ꯈꯜꯂꯁꯤꯅꯦꯀꯣ, ꯏꯟꯁꯥ ꯑꯜꯂꯥꯍ꯫ ꯑꯜꯂꯥꯍ ꯁꯨꯕꯍꯥꯅꯍꯨ ꯋ ꯇꯥꯂꯥꯅ ꯑꯩꯈꯣꯏ ꯄꯨꯝꯅꯃꯛ ꯃꯁꯤꯒꯤꯗꯃꯛ ꯆꯥꯕꯤ ꯌꯨꯡꯅ ꯆꯠꯃꯤꯟꯅꯕ ꯉꯝꯕꯒꯤ ꯇꯧꯐꯤꯛ ꯄꯤꯕꯤꯕ ꯑꯣꯏꯁꯅꯨ꯫